ꯑꯩꯈꯣꯏꯅ ꯑꯩꯒꯤ ꯇꯦꯂꯦꯟ ꯑꯃꯗ ꯊꯕꯛ ꯇꯧꯕ ꯌꯥꯏꯑꯕ꯫ ꯑꯩꯒꯤ ꯇꯦꯂꯦꯟ ꯑꯃꯗ ꯒꯣꯔꯃꯦꯟ ꯏꯟꯗꯤꯌꯥꯅ, ꯒꯣꯔꯃꯦꯟ ꯑꯣꯐ ꯃꯅꯤꯄꯨꯔꯅ ꯑꯦꯅꯤ ꯗꯤꯄꯥꯔꯠꯃꯦꯟ ꯂꯣꯏꯅ ꯊꯝꯃꯦꯕ, ꯃꯤ ꯑꯃꯒꯤ ꯇꯦꯂꯦꯟꯒꯤ ꯃꯈꯥ ꯄꯣꯟꯅ꯫ ꯑꯗꯨꯅ ꯈ꯭ꯋꯥꯏ ꯃꯔꯨ ꯑꯣꯏꯔꯤꯗꯤ ꯑꯩ ꯚꯥꯞ ꯇꯥꯕ, ꯑꯩ ꯂꯥꯏꯔꯤꯛ ꯍꯩꯕ꯫ ꯍꯥꯟꯅꯒꯤꯗꯨ ꯅꯠꯇꯦꯀꯣ, ꯑꯟꯐꯦꯌꯥꯔ ꯃꯤꯟꯁꯅ ꯗꯤꯒ꯭ꯔꯤ ꯄꯥꯏꯔꯒꯗꯨ ꯅꯠꯇꯦꯀꯣ, ꯀ꯭ꯋꯥꯂꯤꯇꯤ ꯌꯥꯎꯅ ꯍꯩꯕ, ꯑꯦꯟꯇ꯭ꯔꯥꯟꯁ ꯇꯦꯁ ꯃꯥꯏ ꯄꯥꯛꯀꯗꯧꯕ, ꯑꯗꯨꯃꯥꯏꯅ ꯍꯩꯕ ꯑꯉꯥꯡꯁꯦ ꯌꯥꯝ ꯗꯔꯀꯥꯔꯅꯤ ꯍꯥꯏꯕ꯫ ꯑꯗꯨꯅ ꯍꯟꯗꯛꯀꯤꯁꯨ ꯌꯥꯝ ꯐꯖꯅ ꯁꯔꯨꯛ ꯌꯥꯕꯤꯔꯦ, ꯃꯇꯨꯡꯁꯨ ꯑꯁꯨꯝ ꯍꯥꯏꯅ ꯑꯁꯥꯏꯗꯨꯅ ꯁꯤꯜꯂꯛꯄꯁꯤꯗ ꯑꯇꯩ ꯑꯇꯩꯗ ꯅꯦꯒ꯭ꯂꯦꯛ ꯇꯧꯔꯒꯁꯨ ꯒꯥꯔꯖꯤꯌꯥꯟꯁꯤꯡꯅ, ꯁꯥꯇ꯭ꯔꯁꯤꯡꯅ, ꯁ꯭ꯀꯨꯜꯁꯤꯡꯅ, ꯒꯥꯔꯖꯤꯌꯥꯟꯅꯦ, ꯁꯥꯇ꯭ꯔꯅꯦ, ꯁ꯭ꯀꯨꯜꯅꯦ, ꯑꯇꯩ ꯑꯇꯩꯗ ꯈꯔ ꯈꯔ ꯅꯦꯒ꯭ꯂꯦꯛ ꯇꯧꯔꯁꯨ ꯑꯁꯤꯒꯨꯝꯕ ꯌꯨꯠ ꯀꯟꯚꯦꯟꯁꯟ, ꯀꯥꯎꯟꯁꯤꯂꯤꯡ ꯍꯥꯏꯕꯁꯤꯗꯤ ꯃꯈꯣꯏꯅ ꯍꯥꯏꯔꯛꯇ꯭ꯔ ꯐꯥꯎꯗ ꯑꯩꯈꯣꯏꯅ ꯅꯈꯣꯏꯗꯨꯗ ꯂꯥꯛꯄꯗ ꯃꯤ ꯀꯌꯥ ꯂꯥꯛꯄ ꯌꯥꯒꯗꯒꯦ ꯍꯥꯏꯕ ꯁ꯭ꯀꯨꯜꯅ ꯍꯪꯕꯤꯌꯨ꯫ ꯂꯣꯏꯅ ꯒꯥꯔꯖꯤꯌꯥꯟꯁꯤꯡꯅ ꯑꯩꯈꯣꯏꯒꯤꯗꯃꯛꯇ ꯇꯣꯉꯥꯟꯅ ꯆꯧꯀꯤ ꯊꯥꯕꯤꯌꯨ ꯍꯥꯏꯕ ꯑꯁꯤꯒꯨꯝꯕ ꯑꯁꯥꯏꯗꯨꯗ ꯁꯤꯒꯨꯝꯕ ꯄ꯭ꯔꯣꯒ꯭ꯔꯥꯝ ꯑꯃ ꯂꯥꯛꯑꯗꯤ ꯍꯥꯏꯕꯒꯤ ꯈꯨꯗꯣꯡꯆꯥꯕꯗꯣ ꯑꯩꯈꯣꯏꯁꯨ ꯂꯧꯍꯧꯁꯤ꯫ ꯑꯗꯨꯒ ꯑꯩꯒꯤ ꯏꯆꯥꯁꯤꯡꯗꯣ ꯈꯨꯠ ꯄꯥꯏꯔꯒ ꯀꯗꯥꯏ ꯂꯝꯕꯦꯟꯗ ꯆꯠꯀꯗꯒꯦ ꯍꯥꯏꯕ ꯂꯝꯕꯦꯟ ꯇꯥꯛꯄꯗ ꯉꯁꯤ ꯂꯥꯛꯀꯗꯕ ꯔꯤꯁꯣꯔꯁ ꯄꯥꯔꯁꯟ ꯍꯥꯏꯔꯝꯕꯁꯤꯡꯗꯨ ꯃꯨꯟꯅ ꯇꯥꯔꯒ ꯑꯩꯒꯤ ꯏꯆꯥ ꯁꯦꯝꯕꯗ ꯑꯩꯈꯣꯏ ꯁꯔꯨꯛ ꯌꯥꯃꯤꯟꯅꯁꯤ꯫ ꯍꯥꯏꯅꯤꯡꯕꯗꯤ ꯌꯥꯝꯃꯤ, ꯑꯗꯨꯕꯨ ꯑꯩꯈꯣꯏ ꯔꯤꯁꯣꯔꯁ ꯄꯥꯔꯁꯟ ꯉꯥꯛꯇ ꯂꯩ, ꯑꯩꯈꯣꯏ ꯏꯊꯛ ꯊꯣꯡꯕ ꯌꯥꯝ ꯍꯩꯅ ꯁꯤꯡꯉꯕ ꯃꯤ ꯉꯥꯛꯇ ꯂꯩꯔꯤ꯫ ꯑꯗꯨꯅ ꯌꯥꯝꯅ ꯍꯥꯏꯕ ꯍꯥꯏꯗꯕ ꯄ꯭ꯔꯣꯒ꯭ꯔꯥꯝ ꯌꯥꯎꯔꯤꯕ ꯃꯈꯣꯏ, ꯁꯤꯒꯨꯝꯕ ꯔꯤꯁꯣꯔꯁ ꯄꯥꯔꯁꯟꯁꯤ, ꯔꯤꯁꯣꯔꯁꯀꯤ ꯁꯤꯒꯨꯝꯕ ꯄ꯭ꯔꯣꯒ꯭ꯔꯥꯝꯁꯤꯡꯁꯤ ꯌꯥꯎꯔꯤꯕ ꯃꯈꯣꯏ ꯑꯩꯈꯣꯏꯗ ꯅꯣꯂꯦꯖ ꯍꯦꯟꯒꯠꯀꯅꯤ꯫ ꯌꯥꯎꯕ ꯇꯜꯂꯣꯏꯁꯤ, ꯉꯥꯏꯍꯥꯛꯇꯪ ꯂꯩꯔ ꯆꯠꯀꯦ, ꯃꯈꯣꯏꯗꯨ ꯂꯣꯏꯔꯝꯈꯤꯁꯅꯨ ꯍꯥꯏꯕ ꯅꯠꯇꯕ, ꯃꯈꯣꯡꯗꯒꯤ ꯍꯧꯔꯒ ꯃꯇꯣꯟ ꯐꯥꯎꯕ ꯌꯥꯎꯔ ꯃꯇꯨꯡꯗ ꯀꯥꯆꯤꯟ ꯀꯣꯌꯥ ꯄꯨꯟꯅ ꯈꯪꯕ ꯑꯣꯏꯇꯥꯔꯒꯗꯤ ꯑꯩꯉꯣꯟꯗ ꯍꯦꯟꯅ ꯀꯥꯟꯅꯒꯅꯤ꯫ ꯑꯗꯨꯅ ꯃꯇꯨꯡꯁꯨ ꯑꯁꯤꯒꯨꯝꯕ ꯄ꯭ꯔꯣꯒ꯭ꯔꯥꯝꯁꯤꯡꯁꯦ ꯑꯩꯈꯣꯏ ꯄꯨꯟꯅ ꯁꯔꯨꯛ ꯌꯥꯃꯤꯟꯅꯁꯤ꯫ ꯑꯩꯈꯣꯏꯁꯨ ꯑꯉꯝꯕ ꯃꯇꯦꯡ ꯄꯥꯡꯖꯒꯦ꯫ ꯉꯁꯤꯃꯛ ꯑꯩꯕꯨ ꯑꯁꯤꯒꯨꯝꯕ ꯋꯥꯍꯩ ꯑꯃ ꯑꯅꯤ ꯍꯥꯏꯕꯒꯤ ꯇꯥꯟꯖꯥ ꯐꯪꯕꯁꯦ ꯑꯁꯥꯏꯗꯨꯕꯨ ꯄꯨꯟꯁꯤꯁꯤꯒꯤ ꯑꯩꯅ ꯁꯤꯡꯕ ꯉꯝꯃꯔꯣꯏꯗꯕ ꯑꯩꯉꯣꯟꯗ ꯑꯃ ꯇꯣꯟꯁꯤꯟꯖꯔꯦ꯫ ꯁꯤꯒꯨꯝꯕ ꯋꯥꯍꯩ ꯈꯔ ꯑꯩꯅ ꯍꯥꯏꯕ ꯐꯪꯖꯕꯁꯤ, ꯂꯣꯏꯅꯅ ꯃꯇꯨꯡꯗ ꯑꯁꯤꯒꯨꯝꯕ ꯄ꯭ꯔꯣꯒ꯭ꯔꯥꯝꯁꯤꯡꯁꯦ ꯑꯗꯨꯝ ꯂꯤꯁꯥꯡ ꯁꯤꯠꯅ ꯄꯥꯡꯊꯣꯛꯄ ꯉꯝꯕ ꯑꯣꯏꯕꯤꯌꯨ꯫ ꯀꯧꯁꯤꯟꯖꯔꯤ ꯑꯍꯥꯟꯕꯃꯛꯇꯗ ꯄ꯭ꯔꯦꯁꯤꯗꯦꯟꯠ UDC ꯁꯉꯥꯏ ꯌꯨꯝꯐꯝꯒꯤ ꯑꯣꯖꯥ MD Zafar ꯑꯂꯤ, ꯉꯁꯤꯒꯤ ꯄꯥꯡꯊꯣꯛꯆꯔꯤꯕ Third Youth Convention cum Counselling Program ꯑꯁꯤꯒ ꯃꯔꯤ ꯂꯩꯅꯅ ꯋꯥꯔꯣꯜ ꯈꯔꯗꯪ ꯊꯝꯕꯤꯔꯅꯕ ꯍꯥꯏꯅ ꯑꯣꯖꯥꯕꯨ ꯀꯧꯁꯤꯟꯖꯔꯤ꯫ ꯑꯁꯂꯥꯃꯨ ꯑꯂꯥꯏꯀꯨꯝ꯫ ꯄꯨꯝꯅꯃꯛꯄꯨ ꯏꯀꯥꯏ ꯈꯨꯝꯅꯕ ꯎꯠꯆꯔꯤ꯫ ꯂꯣꯏꯅꯅ ꯑꯩꯈꯣꯏ ꯈꯨꯗꯤꯡꯃꯛꯄꯨ ꯑꯜꯂꯥꯍ ꯔꯕꯨꯜ ꯏꯖꯠꯅ ꯑꯅꯥ ꯑꯌꯦꯛ ꯌꯥꯎꯗꯅ ꯃꯃꯥꯡꯗ ꯄꯥꯡꯊꯣꯛꯈꯤꯕ ꯀꯟꯚꯦꯟꯁꯟꯗꯒꯤ ꯍꯧꯖꯤꯛ ꯐꯥꯎꯕ ꯄꯥꯡꯊꯣꯛꯄ ꯉꯝꯍꯟꯕꯤꯔꯤꯁꯦ, ꯑꯩ ꯑꯜꯂꯥꯍ ꯃꯄꯨ ꯃꯍꯥꯛꯄꯨꯁꯨ ꯊꯥꯒꯠꯄ ꯐꯣꯡꯗꯣꯛꯆꯔꯤ꯫ ꯉꯁꯤ ꯑꯍꯨꯝꯂꯛ ꯁꯨꯕ ꯌꯨꯠ ꯀꯟꯚꯦꯟꯁꯟ, ꯑꯣꯜ ꯁꯉꯥꯏꯌꯨꯝꯐꯝ ꯌꯨꯠ ꯗꯤꯕꯂꯞꯃꯦꯟ ꯑꯣꯔꯒꯅꯥꯏꯖꯦꯁꯟ, ꯑꯁꯥꯏꯗꯣꯅ ꯄꯥꯡꯊꯣꯛꯄꯁꯤꯗ, ꯑꯁꯥꯏꯗꯣꯅ ꯍꯦꯛ ꯍꯥꯏꯔꯨꯕꯗ ꯌꯥꯝ ꯍꯔꯥꯎ ꯍꯔꯥꯎꯅ ꯂꯥꯛꯄꯤꯈ꯭ꯔꯕ ꯑꯩꯈꯣꯏꯒꯤ VIPꯁꯤꯡ, ꯃꯌꯥꯏ ꯇꯥꯡꯕꯜꯗ ꯂꯩꯇꯦꯡ ꯑꯣꯏꯕꯤꯒꯗꯕꯁꯤꯡ, ꯂꯥꯛꯀꯅꯤ ꯍꯥꯏꯅ ꯑꯁꯥ ꯇꯧꯖꯔꯤꯕ ꯃꯈꯣꯏ ꯈꯨꯗꯤꯡꯃꯛꯇꯨ ꯄꯜꯂꯨꯗ꯭ꯔꯒꯁꯨ, ꯂꯥꯛꯄꯗꯤ ꯁꯣꯏꯗꯅ ꯂꯥꯛꯀꯅꯤ꯫ ꯑꯩ MLA ꯄꯥꯎ ꯐꯥꯎꯅꯖꯩ, ꯂꯥꯛꯀꯅꯤ꯫ ꯑꯗꯣ ꯉꯁꯤ ꯃꯥꯡꯗ ꯐꯝꯕꯤꯔꯤꯕ ꯑꯩꯈꯣꯏ ꯃꯤꯡ ꯑꯣꯏꯅ ꯄꯟꯖꯔꯕꯗ, ꯑꯩꯈꯣꯏ ꯈꯨꯗꯤꯡꯃꯛꯀꯤ ꯏꯖꯠ ꯊꯝꯕꯤꯔꯝꯃꯕ MV ꯑꯇꯥꯎꯔ ꯔꯍꯃꯟ, ꯑꯗꯛꯁ, ꯊꯧꯕꯥꯜ ꯗꯤꯁꯇ꯭ꯔꯤꯛ, ꯂꯣꯏꯅꯅ MD ꯅꯅꯥꯎ, ꯂꯣꯏꯅ ꯑꯩꯈꯣꯏ ꯑꯁꯥꯏꯗꯨꯒꯤ ꯄ꯭ꯔꯁꯤꯗꯦꯟ ꯄꯨꯝꯅꯃꯛꯄꯨ ꯑꯩ ꯑꯃꯨꯛꯀ ꯍꯟꯅ ꯏꯀꯥꯏ ꯈꯨꯝꯅꯕ ꯎꯠꯆꯔꯤ꯫ ꯂꯣꯏꯅꯅ ꯃꯥꯡꯗ ꯐꯝꯕꯤꯔꯤꯕ ꯁꯥꯇ꯭ꯔ ꯅꯍꯥꯔꯣꯜꯁꯤꯡ, ꯑꯁꯤꯒꯨꯝꯕ ꯐꯪꯁꯟ ꯑꯃ ꯇꯧꯅꯤ ꯍꯥꯏꯕꯗ ꯌꯥꯝ ꯍꯔꯥꯎ ꯍꯔꯥꯎꯅ ꯂꯥꯛꯏꯕ, ꯂꯣꯏꯅ ꯃꯦꯗꯤꯌꯥꯒꯤ ꯃꯤꯁꯤꯡ, ꯑꯗꯨꯒ ꯑꯁꯥꯏꯗꯣꯅ ꯑꯁꯤꯒꯨꯝꯕ ꯐꯪꯁꯟ ꯑꯃ ꯌꯥꯝ ꯏꯇꯠ ꯇꯠꯇꯅ ꯆꯍꯤ ꯈꯨꯗꯤꯡꯒꯤ ꯄꯥꯡꯊꯣꯔꯛꯄꯁꯦ, ꯃꯁꯤꯕꯨ ꯑꯩꯒꯤ ꯃꯥꯏꯀꯩꯗꯒꯤ ꯊꯥꯒꯠꯅꯉꯥꯏ ꯋꯥꯍꯩ ꯂꯩꯇꯦ ꯍꯥꯏꯕ ꯇꯥꯏ꯫ ꯌꯥꯝꯅ ꯑꯩꯈꯣꯏ ꯊꯃꯣꯏꯗ ꯌꯥꯝ ꯍꯔꯥꯎꯖꯕ, ꯑꯁꯤꯒꯨꯝꯕ ꯊꯧꯅꯥ ꯂꯩꯕ ꯑꯣꯔꯒꯅꯥꯏꯖꯦꯁꯟ ꯑꯃ ꯂꯩꯕ ꯍꯥꯏꯕꯁꯤ ꯃꯇꯝꯁꯤꯒꯤ ꯆꯨꯅꯔꯕ ꯃꯇꯝꯁꯤꯗ ꯑꯣꯏꯔꯛꯏꯕ ꯐꯤꯕꯝꯁꯤꯗꯗꯤ ꯌꯥꯝ ꯇꯉꯥꯏ ꯐꯗꯕꯗꯨ ꯃꯈꯣꯏꯅꯤ ꯍꯥꯏꯕꯁꯤ ꯑꯩ ꯍꯟꯅ ꯍꯟꯅ ꯊꯥꯒꯠꯆꯔꯤ꯫ ꯃꯇꯨꯡꯁꯨ ꯑꯜꯂꯥꯍꯅ ꯑꯋꯥ ꯑꯅꯥ ꯌꯥꯎꯗꯅ ꯑꯁꯤꯒꯨꯝꯕ ꯑꯦꯋꯥꯔꯅꯦꯁ ꯀꯥꯎꯟꯁꯤꯂꯤꯡ ꯍꯥꯏꯕ ꯄꯤꯕꯁꯤ ꯃꯇꯨꯡꯁꯨ ꯇꯧꯍꯟꯕ ꯉꯝꯍꯟꯕꯤꯕ ꯑꯜꯂꯥꯍꯅ ꯑꯣꯏꯔꯁꯅꯨ ꯍꯥꯏꯕꯁꯨ ꯑꯩ ꯌꯥꯏꯐ ꯄꯥꯎꯖꯦꯜ ꯄꯤꯖꯔꯤ꯫ ꯌꯥꯝꯅ ꯍꯥꯏꯅꯉꯥꯏꯕꯨꯗꯤ ꯂꯩꯇꯦ꯫ ꯇꯧꯕꯇꯗꯤ ꯑꯩꯈꯣꯏꯒꯤ ꯑꯁꯨꯝ ꯍꯥꯏꯅ ꯃꯦꯗꯤꯌꯥꯗ ꯄꯕ꯭ꯂꯤꯁꯤꯇꯤ ꯆꯠꯇꯅ ꯈꯣꯠꯇꯅ ꯇꯧꯕꯗ ꯁꯥꯇ꯭ꯔ ꯅꯠꯇꯕ ꯒꯥꯔꯖꯤꯌꯥꯟꯁꯤꯡꯁꯤ, ꯒꯥꯔꯖꯤꯌꯥꯟ ꯚꯥꯞ ꯇꯥꯔꯛꯑꯕ ꯃꯇꯨꯡꯗꯅꯦꯕ ꯑꯉꯥꯡ ꯐꯒꯗꯧꯔꯤꯗꯤ꯫ ꯑꯩꯈꯣꯏꯅ ꯍꯧꯖꯤꯛ ꯂꯩꯔꯤꯕ, ꯇꯥꯔꯤꯕ ꯚꯥꯞꯁꯦ, ꯒ꯭ꯌꯥꯟꯁꯦ ꯁꯨꯃꯥꯏꯅ ꯇꯥꯔꯕ, ꯑꯩꯁꯦ IAS pass ꯇꯧꯔꯝꯒꯅꯦꯕ, ꯗꯥꯛꯇꯔ ꯄꯥꯁ ꯇꯧꯔꯝꯒꯅꯤ, ꯏꯟꯖꯤꯅꯤꯌꯥꯔ ꯇꯝꯃꯝꯒꯅꯦꯕ꯫ ꯍꯧꯖꯤꯛ ꯑꯣꯏꯔꯤꯕ ꯑꯩꯅ ꯇꯥꯔꯤꯕ ꯒ꯭ꯌꯥꯟꯁꯦ꯫ ꯑꯗꯨ ꯑꯣꯏꯇꯥꯔꯗꯤ ꯂꯥꯏꯔꯤꯛ ꯇꯝꯃꯤꯕ ꯅꯔꯁꯔꯤ ꯇꯨ ꯀ꯭ꯂꯥꯁ 10ꯗ ꯂꯩꯔꯤꯕ ꯑꯉꯥꯡꯁꯤꯡꯁꯤ ꯀꯌꯥꯝ ꯌꯥꯝꯅ ꯚꯥꯞ ꯇꯥꯔꯝꯒꯗꯒꯦꯕ? ꯀꯩꯁꯨ ꯚꯥꯞ ꯇꯥꯔꯝꯃꯣꯏꯕ꯫ ꯁ꯭ꯀꯨꯜ ꯆꯠꯂꯅꯤ, ꯍꯜꯂꯛꯑꯅꯤ, ꯁꯥꯟꯅꯕꯒꯤ ꯂꯝꯕꯦꯟꯅꯦꯕ ꯃꯣꯏꯅ ꯈꯜꯂꯝꯗꯧꯔꯤꯁꯤ꯫ ꯃꯦꯟꯂꯤ ꯚꯥꯞ ꯇꯥꯒꯗꯧꯔꯤꯗꯤ ꯒꯥꯔꯖꯤꯌꯥꯟꯁꯤꯅꯦꯕ ꯌꯥꯝ ꯗꯔꯀꯥꯔ ꯑꯣꯏꯔꯤꯗꯤ꯫ ꯒꯥꯔꯖꯤꯌꯥꯟꯅ ꯑꯉꯥꯡꯁꯤꯡꯁꯦ ꯃꯈꯨꯠ ꯁꯝꯃ ꯄꯨꯕꯤꯔꯒ ꯑꯉꯥꯡꯗꯨꯒꯤ ꯃꯈꯥ ꯄꯣꯟꯅ ꯃꯥ ꯀꯗꯥꯏꯗ ꯇꯝꯍꯟꯒꯗꯒꯦ ꯍꯥꯏꯕꯁꯤ ꯀꯥꯎꯟꯁꯤꯂꯤꯡ ꯌꯥꯎꯔ ꯃꯇꯨꯡꯗꯅꯦꯕ ꯈꯪꯒꯗꯧꯔꯤꯁꯤ꯫ ꯀꯥꯎꯟꯁꯤꯂꯤꯡ ꯍꯥꯏꯕꯁꯦ ꯁꯉꯥꯏꯌꯨꯝꯐꯝ ꯒꯥꯔꯖꯤꯌꯥꯟ ꯑꯌꯥꯝꯕ ꯃꯦꯛꯁꯤꯃꯝ ꯈꯪꯗꯦꯕ, ꯈꯔꯗꯤ ꯈꯪꯉꯤ꯫ ꯑꯗꯨ ꯈꯪꯅꯉꯥꯏꯅꯦꯕ ꯃꯐꯝꯁꯤꯗ ꯌꯦꯡꯉꯣ, ꯅꯈꯣꯏꯅ ꯍꯣꯜꯁꯤꯗ ꯑꯂꯥꯟ ꯊꯧꯖꯥꯟꯗꯅ ꯑꯩꯈꯣꯏ XEMꯅ ꯍꯣꯜꯁꯤ ꯐꯖꯅ ꯁꯥꯕꯤꯔꯝꯃꯦ꯫ ꯅꯣꯡ ꯆꯨꯔꯁꯨ ꯅꯨꯡꯁꯥ ꯁꯥꯔꯁꯨ ꯄꯥꯡꯊꯣꯛꯄ ꯌꯥꯕ ꯃꯐꯝ ꯑꯃ ꯁꯦꯝꯕꯤꯔꯝꯃꯦ꯫ ꯁꯤꯗ ꯄꯥꯡꯊꯣꯛꯏꯁꯤ ꯄꯩꯁꯥ ꯀꯌꯥꯝ ꯆꯪꯉꯝꯒꯅꯤ? ꯄꯩꯁꯥ ꯀꯌꯥꯝ ꯆꯪꯉꯝꯒꯅꯤ? ꯆꯧꯀꯤ ꯋꯥꯏꯔꯤꯕ, ꯃꯥꯏꯛ ꯋꯥꯏꯔꯤꯕ, ꯑꯦꯕ꯭ꯔꯤꯊꯤꯡ ꯁꯤꯗ ꯔꯤꯐ꯭ꯔꯦꯁꯃꯦꯟ ꯇꯧꯔꯒ ꯃꯌꯥꯝꯁꯦ ꯂꯨꯄꯥ ꯂꯤꯁꯤꯡ ꯀꯌꯥ ꯆꯪꯉꯝꯒꯅꯤ? ꯁꯤ ꯀꯅꯥꯒꯤꯅꯣ? ꯃꯈꯣꯏꯒꯤꯔꯥ? ꯃꯈꯣꯏ ꯕꯦꯅꯤꯐꯤꯠꯀꯤꯗꯤ ꯅꯠꯇꯦ, ꯃꯈꯣꯏꯒꯤ ꯏꯖꯠꯀꯤꯗꯃꯛꯇꯁꯨ ꯅꯠꯇꯦ, ꯃꯣꯏ ꯑꯦꯆꯤꯞꯃꯦꯟꯒꯤꯁꯨ ꯅꯠꯇꯦ꯫ ꯇꯧꯕꯇꯗꯤ ꯃꯈꯣꯏꯅ ꯈꯜꯂꯤꯗꯤ, ꯑꯁꯥꯏꯗꯧꯅ ꯈꯜꯂꯤꯗꯤ, ꯁꯉꯥꯏꯌꯨꯝꯐꯝꯗ ꯗꯣꯛꯇꯔ ꯄꯣꯛꯑꯦ, ꯏꯟꯖꯤꯅꯤꯌꯥꯔ ꯄꯣꯛꯑꯦ, UPSCꯒꯤ ꯑꯦꯛꯖꯥꯝꯗꯤ ꯐꯥꯎꯕ ꯉꯝꯗ꯭ꯔꯤꯗꯅ꯫ ꯑꯗꯨꯒ ꯐꯥꯎꯔꯛꯀꯗꯕ ꯑꯉꯥꯡꯁꯤꯡꯁꯨ ꯃꯌꯥꯝ ꯑꯃ ꯃꯥꯡꯉꯤꯑꯕ꯫ ꯐꯥꯎꯔꯛꯀꯗꯕ ꯑꯉꯥꯡ ꯃꯌꯥꯝ ꯑꯃ ꯃꯥꯡꯉꯤꯑꯕ, ꯂꯝꯕꯦꯟ ꯈꯪꯗꯗꯅ꯫ ꯑꯗꯨꯝꯕꯗꯨ ꯂꯝꯕꯦꯟꯗꯨ ꯈꯪꯅꯉꯥꯏꯗꯃꯛꯇꯅꯦ ꯑꯁꯥꯎꯗꯨꯅ ꯑꯁꯨꯛ ꯌꯥꯝꯅ ꯆꯥꯎꯕ ꯄꯩꯁꯥ ꯊꯥꯗꯔꯒ ꯑꯉꯥꯡꯁꯤꯡꯒꯤꯗꯃꯛ ꯇꯧꯁꯤ, ꯑꯗꯨꯗ ꯒꯥꯔꯖꯤꯌꯥꯟ ꯁꯔꯨꯛ ꯌꯥꯗꯕꯁꯤꯅꯦꯕ ꯈ꯭ꯋꯥꯏ ꯃꯔꯨ ꯑꯣꯏꯔꯤꯁꯦ꯫ ꯒꯥꯔꯖꯤꯌꯥꯟ ꯁꯔꯨꯛ ꯌꯥꯔ ꯃꯇꯨꯡꯗꯅꯦꯕ ꯑꯩꯈꯣꯏꯅ ꯑꯉꯥꯡ ꯑꯐꯕ ꯄꯨꯊꯣꯛꯀꯗꯧꯔꯤꯗꯤ꯫ ꯑꯉꯥꯡ ꯑꯃ ꯂꯥꯏꯔꯤꯛ ꯇꯝꯍꯟꯕ ꯃꯇꯝꯗ ꯍꯧꯖꯤꯛꯇ ꯄꯣꯕꯗꯒꯤ ꯄꯝꯕꯗꯒꯤ ꯍꯧꯔꯒ ꯑꯆꯧꯕ ꯑꯦꯃꯥꯎꯟ ꯑꯃ ꯆꯪꯉꯦꯕ ꯀ꯭ꯂꯥꯁ 10 ꯐꯥꯎꯕꯗ꯫ 11ꯗꯒꯤꯅꯦꯕ ꯑꯩꯈꯣꯏꯒꯤ ꯑꯉꯥꯡꯁꯤꯡꯁꯤꯅ ꯆꯠꯀꯗꯕ ꯂꯝꯕꯦꯟꯁꯦ ꯈꯪꯒꯗꯧꯔꯤꯗꯤ꯫ ꯀ꯭ꯂꯥꯁ 10 ꯍꯥꯏꯕꯁꯤꯗꯤ ꯅꯣꯔꯃꯦꯜꯅꯦꯕ꯫ 11ꯗꯩꯅꯦꯕ ꯁ꯭ꯇꯦꯌꯔ ꯑꯃ ꯂꯥꯛꯀꯗꯧꯔꯤꯁꯦ꯫ 12 ꯂꯣꯏꯔꯀꯥꯟꯗꯅꯦꯕ ꯃꯥꯒꯤ ꯂꯥꯏꯐꯀꯤ ꯑꯃ ꯈꯣꯡꯐꯝ ꯑꯃ ꯂꯦꯞꯀꯗꯧꯔꯤꯁꯤ, ꯃꯥꯒꯤ ꯄꯥꯟꯗꯝ ꯑꯃ ꯂꯩꯒꯗꯧꯔꯤꯁꯤ꯫ ꯑꯗꯨ ꯑꯣꯏꯇꯥꯔꯒꯗꯤ ꯑꯩꯈꯣꯏꯅ ꯃꯃꯥꯡꯁꯤꯗ ꯑꯩꯒꯤ ꯏꯆꯥꯁꯤꯅ ꯁꯤꯅꯤ, ꯑꯩ ꯑꯉꯥꯡꯁꯤꯅ ꯁꯤꯅꯤ ꯍꯥꯏꯕ ꯑꯃ ꯒꯥꯔꯖꯤꯌꯥꯟꯁꯤꯡꯗꯨꯗ ꯈꯪꯍꯧꯗ꯭ꯔꯒꯗꯤ ꯑꯉꯥꯡꯗꯣ ꯂꯥꯟꯅ ꯂꯝꯖꯤꯡꯕ ꯑꯃꯗꯤ ꯑꯣꯏꯅꯦꯕ꯫ ꯑꯗꯨꯅꯅꯤ ꯉꯁꯤ ꯐꯥꯎꯕꯗ ꯁꯉꯥꯏꯌꯨꯝꯐꯝꯗ UPSC ꯄ꯭ꯔꯤꯗꯤ ꯐꯥꯎꯕ ꯌꯥꯔꯦ, MPSCꯁꯨ ꯄ꯭ꯔꯤ ꯐꯥꯎꯕ ꯌꯥꯎꯔꯤ, ꯇꯧꯕꯇꯗꯤ ꯃꯦꯟ ꯐꯥꯎꯕ ꯉꯝꯗꯗꯅ ꯂꯩꯔꯤꯁꯦ꯫ ꯑꯗꯨꯒꯤꯗꯨ ꯒꯥꯔꯖꯤꯌꯥꯟꯁꯤꯗ ꯑꯗꯨꯒꯤ ꯀꯥꯎꯟꯁꯤꯂꯤꯡꯗꯨ ꯃꯈꯣꯡꯗꯒꯤ ꯀꯝꯍꯥꯏ ꯍꯧꯔꯛꯀꯗꯒꯦ ꯍꯥꯏꯕꯗꯨ ꯈꯪꯗꯕꯗꯩꯅꯦꯕ꯫ ꯀ꯭ꯂꯥꯁ 9ꯕꯨ ꯌꯧꯔꯒꯗꯤ, 10ꯕꯨ ꯌꯧꯔꯒꯗꯤ ꯕꯣꯔꯗꯤꯡ ꯊꯝꯒꯅꯤ ꯍꯥꯏꯕ ꯅꯨꯡꯗ ꯏꯁꯤꯡ ꯆꯥꯏꯕꯒꯨꯝꯕꯅꯦꯕ꯫ ꯅꯔꯁꯔꯤ ꯇꯨ ꯀ꯭ꯂꯥꯁ 6ꯇ ꯐꯥꯎꯟꯗꯦꯁꯟ ꯂꯣꯏꯒꯗꯕꯅꯦꯕ, 7ꯗꯩꯗꯤ ꯑꯩꯒ ꯂꯩꯅꯔꯁꯨ ꯌꯥꯏꯑꯕ꯫ ꯈ꯭ꯋꯥꯏ ꯐꯕ ꯑꯣꯖꯥꯗꯤ ꯒꯥꯔꯖꯤꯌꯥꯟꯅꯦꯕ, ꯃꯃꯥ ꯃꯄꯥꯅꯦꯕ ꯈ꯭ꯋꯥꯏ ꯐꯕ ꯑꯣꯖꯥꯁꯦ꯫ ꯑꯗꯨ ꯈ꯭ꯋꯥꯏ ꯂꯨꯁꯤꯜꯂꯛꯑꯕ ꯇꯥꯟꯖꯥꯗ ꯑꯩ ꯏꯆꯥꯁꯤ ꯃꯥꯡꯕ ꯇꯥꯔꯦ ꯍꯥꯏꯔꯒ ꯕꯣꯔꯗꯤꯡꯗ ꯊꯝꯃꯤꯃꯦ꯫ ꯕꯣꯔꯗꯤꯡ ꯑꯗꯨꯗꯤ ꯌꯥꯝ ꯚꯥꯞ ꯇꯥꯕ ꯃꯤꯒꯤꯅꯦꯕ, ꯑꯔꯥꯡꯕ ꯃꯐꯝꯒꯤ, ꯌꯥꯝ ꯃꯔꯝ ꯃꯣꯛꯇꯕ, ꯃꯔꯝ ꯍꯦꯟꯕ ꯃꯤꯒꯤꯗꯤ ꯅꯠꯇꯦꯕ꯫ ꯑꯗꯨꯅꯤꯗ, ꯑꯗꯨꯅ ꯑꯩꯈꯣꯏ ꯈꯨꯗꯤꯡꯃꯛꯅ ꯈꯟꯒꯗꯕꯁꯦ, ꯑꯩꯈꯣꯏ ꯈꯨꯗꯤꯡꯃꯛ ꯈꯟꯒꯗꯕꯁꯦ, ꯀꯥꯎꯟꯁꯤꯂꯤꯡ ꯍꯥꯏꯕꯁꯤ ꯀꯔꯤꯒꯤꯅꯣ? ꯃꯇꯝꯁꯤꯗ ꯂꯩꯔꯤꯕ ꯀꯥꯎꯟꯁꯤꯂꯤꯡꯁꯦ ꯌꯥꯝ ꯗꯔꯀꯥꯔ ꯑꯣꯏꯔꯤꯁꯤ ꯀꯔꯤꯒꯤꯅꯣ ꯍꯥꯏꯕꯁꯦ ꯑꯩꯈꯣꯏ ꯌꯥꯝ ꯃꯨꯟꯅ ꯈꯪꯕ ꯃꯊꯧ ꯇꯥꯏ꯫ ꯂꯥꯛꯏꯕ ꯒꯥꯔꯖꯤꯌꯥꯟꯁꯤꯡꯁꯤꯅ ꯃꯇꯨꯡ ꯄꯥꯡꯊꯣꯛꯄ ꯃꯇꯝꯗ ꯒꯥꯔꯖꯤꯌꯥꯟ ꯈꯛꯇ ꯑꯣꯏꯕ ꯆꯧꯀꯤ ꯈꯔ ꯊꯥꯅꯉꯥꯏꯗꯃꯛꯇ ꯑꯁꯥꯏꯗꯨꯗ ꯑꯩꯈꯣꯏ ꯍꯥꯏꯕ ꯃꯊꯧ ꯇꯥꯏꯌꯦꯕ꯫ ꯉꯁꯤꯗꯤ ꯒꯥꯔꯖꯤꯌꯥꯟꯒꯤ ꯇꯣꯉꯥꯟꯅ ꯆꯧꯀ꯭ꯔꯤ ꯃꯐꯝ ꯀꯟꯕ ꯉꯝꯗ꯭ꯔꯤꯑꯕ꯫ ꯑꯉꯥꯡꯁꯤꯡ ꯉꯥꯛꯇꯅꯦꯕ꯫ ꯁ꯭ꯀꯨꯜꯗ ꯍꯥꯏꯔꯒ ꯑꯉꯥꯡꯁꯤꯡ ꯚꯥꯞ ꯇꯥꯍꯟꯅꯉꯥꯏꯒꯤꯗꯃꯛꯇ ꯑꯩꯈꯣꯏꯅ ꯁ꯭ꯀꯨꯜꯗ ꯍꯥꯏꯔꯒ ꯑꯉꯥꯡ ꯂꯥꯛꯍꯜꯂꯛꯄꯒꯤ ꯋꯥꯅꯦꯕ꯫ ꯑꯗꯨꯒ ꯒꯥꯔꯖꯤꯌꯥꯟꯅ ꯑꯉꯥꯡꯁꯤꯡꯁꯦ ꯊꯥꯔꯛꯄꯒꯤ ꯏꯟꯇꯔꯦꯁꯇꯤ ꯀꯟꯅ ꯂꯩꯇ꯭ꯔꯤꯑꯕ꯫ ꯃꯅꯤꯡ ꯃꯃꯥꯡ ꯈꯤꯇꯪ ꯑꯣꯟꯅꯔꯤꯑꯕ, ꯃꯅꯤꯡ ꯃꯃꯥꯡ ꯈꯤꯇꯪ ꯑꯣꯟꯅꯔꯤꯕ꯫ ꯑꯉꯥꯡꯅ ꯂꯩꯒꯗꯕꯒ ꯒꯥꯔꯖꯤꯌꯥꯟꯅ ꯂꯩꯒꯗꯕꯒ ꯑꯅꯤꯁꯤꯗ ꯑꯩꯈꯣꯏ ꯚꯥꯞ ꯇꯥꯅꯗꯕ ꯑꯃ ꯌꯥꯎꯔꯤꯑꯕ꯫ ꯑꯉꯥꯡ ꯇꯥꯒꯗꯕ ꯑꯦꯔꯤꯌꯥ, ꯒꯥꯔꯖꯤꯌꯥꯟꯅ ꯇꯥꯒꯗꯕ ꯑꯦꯔꯤꯌꯥ, ꯀꯔꯝꯕ ꯃꯇꯝꯗ ꯑꯉꯥꯡꯁꯤ ꯄꯨꯊꯣꯛꯑꯒ ꯑꯩꯈꯣꯏꯅ ꯀꯥꯎꯟꯁꯤꯂꯤꯡ ꯄꯤꯒꯅꯤ, ꯀꯔꯝꯕ ꯃꯇꯝꯗ ꯄꯩꯁꯥ ꯊꯥꯗꯒꯅꯤ, ꯀꯔꯝꯕ ꯃꯇꯝꯗ ꯄꯩꯁꯥ ꯊꯥꯗꯧꯔꯦ ꯍꯥꯏꯕꯅꯆꯤꯡꯕ, ꯀꯔꯤ ꯁꯤꯖꯤꯟꯅꯒꯅꯤ ꯍꯥꯏꯕꯅꯆꯤꯡꯕ ꯑꯩꯈꯣꯏꯗ ꯈꯪꯗꯕ ꯉꯥꯛꯇ ꯂꯩꯔꯤꯑꯕ꯫ ꯑꯗꯨꯅ ꯀꯥꯎꯟꯁꯤꯂꯤꯡ ꯍꯥꯏꯕꯁꯤꯗꯤ ꯌꯥꯝ ꯗꯔꯀꯥꯔꯅꯤ, ꯌꯥꯝ ꯗꯔꯀꯥꯔꯅꯤ, ꯒꯥꯔꯖꯤꯌꯥꯟ ꯌꯥꯝ ꯈꯪꯕ ꯃꯊꯧ ꯇꯥꯏ꯫ ꯅꯝꯕꯔ 1꯫ ꯑꯗꯨꯅ ꯑꯁꯥꯏꯗꯨꯅ ꯑꯁꯨꯛ ꯌꯥꯝꯅ ꯆꯥꯎꯅ ꯄꯩꯁꯥ ꯊꯥꯗꯔꯒ ꯇꯧꯔꯤꯁꯦ ꯑꯩꯈꯣꯏꯒꯤꯗꯃꯛꯇꯅꯤ꯫ ꯉꯁꯤ ꯃꯐꯝꯁꯤꯗ ꯑꯐꯥꯎ ꯑꯐꯥꯎꯕ ꯃꯤ ꯀꯧꯔꯤꯃꯤ ꯃꯈꯣꯏꯅ꯫ ꯃꯅꯤꯄꯨꯔꯒꯤ ꯁꯣꯁꯤꯌꯦꯜ ꯁꯥꯏꯟꯇꯤꯁ ꯌꯥꯎꯔꯤ, ꯃꯅꯤꯄꯨꯔꯒꯤ ꯑꯐꯥꯎꯕ ꯌꯥꯎꯔꯤ꯫ ꯍꯌꯦꯡ ꯃꯈꯣꯏꯅ ꯄꯤꯒꯗꯣꯏ ꯁ꯭ꯄꯤꯆꯁꯦ ꯅꯈꯣꯏꯅ ꯀꯧꯔꯨꯕ ꯃꯇꯝꯗ, ꯒꯥꯔꯖꯤꯌꯥꯟ ꯑꯃ ꯀꯧꯕ ꯃꯇꯝꯗ ꯂꯤꯁꯤꯡ ꯀꯌꯥꯅ ꯌꯥꯒꯅꯤ, ꯑꯣꯔ ꯂꯥꯛꯑꯣ ꯍꯥꯏꯕꯤꯕ ꯌꯥꯕꯤꯒꯗ꯭ꯔꯕ? ꯉꯁꯤ ꯁꯤꯗ ꯀꯧꯔꯤꯕ ꯀ꯭ꯋꯤꯖꯀꯤ ꯀꯝꯄꯤꯇꯤꯁꯟ ꯇꯧꯒꯗꯧꯔꯤꯕ, ꯑꯗꯨꯗ ꯌꯥꯎꯒꯗꯧꯔꯤꯕ ꯔꯤꯁꯣꯔꯁ ꯄꯥꯔꯁꯟꯅ ꯄꯤꯒꯗꯧꯕ ꯋꯥꯍꯩꯁꯤꯡꯁꯦ ꯒꯥꯔꯖꯤꯌꯥꯟ ꯑꯃ ꯀꯧꯔꯒ ꯑꯩ ꯏꯆꯥꯁꯤ ꯁꯤꯝꯇꯪ ꯈꯟꯅꯍꯧꯒꯦꯅ ꯀꯧꯕꯗ ꯂꯥꯛꯄꯤꯒꯗꯕ ꯑꯣꯖꯥ ꯌꯥꯎꯔꯤꯕ꯭ꯔꯕ? ꯂꯥꯛꯄꯤꯒꯗꯕ ꯑꯣꯖꯥ ꯌꯥꯎꯒꯗ꯭ꯔꯕ? ꯂꯥꯛꯑꯣꯏꯌꯦꯕ꯫ ꯑꯗꯨ ꯌꯥꯝꯅ ꯑꯩꯈꯣꯏꯗ ꯑꯣꯄꯣꯔꯆꯨꯅꯤꯇꯤ ꯌꯥꯝ, ꯑꯁꯨꯛ ꯌꯥꯝ ꯈꯨꯗꯣꯡꯆꯥꯕ ꯂꯩꯔꯕꯁꯤꯗ ꯑꯩꯈꯣꯏꯗ ꯁꯉꯥꯏ ꯃꯐꯝꯗ ꯑꯦꯅꯤ ꯃꯦꯗꯤꯌꯥꯒꯤ ꯈꯨꯠꯊꯥꯡꯗ ꯃꯌꯥꯝ ꯑꯃ ꯍꯥꯏꯈ꯭ꯔꯕꯁꯤ ꯒꯥꯔꯖꯤꯌꯥꯟ ꯈꯖꯤꯛ ꯈꯛꯇꯅꯦꯕ ꯂꯥꯛꯏꯁꯤ꯫ ꯁꯤꯅꯦꯕ ꯑꯩꯉꯣꯟꯗ ꯌꯥꯝꯅ ꯅꯨꯡꯉꯥꯏꯖꯗꯕꯁꯤ, ꯒꯥꯔꯖꯤꯌꯥꯟ ꯋꯥꯠꯄꯁꯤꯅꯦꯕ꯫ ꯑꯗꯨꯕꯨ ꯍꯥꯟꯅꯗꯤꯗꯤ ꯐꯒꯠꯂꯛꯑꯦ꯫ ꯑꯩꯈꯣꯏ ꯌꯥꯝ ꯁꯥꯎꯔꯨꯕ ꯌꯥꯗꯦ, ꯑꯩꯈꯣꯏ ꯌꯥꯝ ꯋꯥꯔꯨꯔꯨꯕ ꯌꯥꯗꯦ, ꯑꯩꯈꯣꯏ ꯍꯣꯠꯅꯕꯗꯒꯤ ꯍꯟꯕ ꯌꯥꯗꯦ꯫ ꯍꯥꯟꯅꯗꯒꯤꯗꯤ ꯐꯒꯠꯂꯛꯑꯦ꯫ ꯆꯍꯤ ꯆꯍꯤꯒꯤ ꯁꯨꯝ ꯐꯒꯠꯂꯛꯏ꯫ ꯁꯨꯝ ꯐꯒꯠꯂꯛꯄꯁꯨ ꯑꯣꯏꯁꯅꯨ, ꯐꯁꯨ ꯐꯒꯠꯂꯛꯀꯅꯤ꯫ ꯑꯩꯈꯣꯏ ꯈꯛ ꯍꯣꯠꯅꯕ ꯂꯦꯞꯇ꯭ꯔꯒ ꯂꯣꯏꯔꯦ꯫ ꯑꯁꯥꯏꯗꯨꯅ ꯅꯤꯡꯍꯟꯅꯕꯤꯒꯅꯨ꯫ ꯑꯁꯤꯒꯨꯝꯕ ꯐꯪꯁꯟ ꯇꯧꯕꯁꯦ ꯅꯤꯡꯍꯟꯅꯕꯤꯒꯅꯨ꯫ ꯑꯩꯈꯣꯏ ꯅꯈꯣꯏꯒꯤꯗꯃꯛꯇ ꯑꯩꯈꯣꯏ ꯂꯩ꯫ ꯑꯩꯈꯣꯏꯅ ꯄꯥꯡꯕ ꯌꯥꯕ ꯃꯇꯦꯡ, ꯐꯤꯖꯤꯀꯦꯜꯂꯤ ꯑꯣꯔ ꯑꯦꯅꯤ ꯅꯈꯣꯏꯅ ꯄꯥꯝꯕ ꯈꯨꯗꯤꯡꯃꯛꯇ ꯑꯩꯈꯣꯏ ꯃꯈꯣꯏ ꯃꯇꯦꯡ ꯄꯥꯡꯒꯅꯤ꯫ ꯑꯁꯨꯃꯥꯏꯅ ꯇꯧꯔꯛꯄ ꯀ꯭ꯂꯕ ꯑꯣꯔꯒꯅꯥꯏꯖꯦꯁꯟ ꯂꯩꯕ ꯍꯥꯏꯕꯁꯦ ꯍꯤꯡꯍꯟꯕꯗ ꯑꯩꯈꯣꯏꯒꯤ ꯑꯆꯧꯕ ꯗꯥꯏꯇ ꯑꯃꯅꯤ꯫ ꯑꯩꯈꯣꯏ ꯗꯥꯏꯇ ꯆꯥꯎꯅ ꯂꯧꯒꯅꯤ꯫ ꯅꯤꯡꯍꯟꯅꯗꯅ ꯑꯁꯥꯏꯗꯨꯗ ꯌꯥꯎꯔꯤꯕ ꯑꯉꯥꯡꯁꯤꯡꯁꯤ ꯌꯥꯝꯅ ꯂꯥꯏꯔꯤꯛ ꯂꯥꯏꯁꯨ ꯍꯩꯔꯕ ꯃꯤꯁꯤꯡ ꯌꯥꯎꯔꯤ꯫ ꯑꯗꯨꯅ ꯃꯔꯝ ꯑꯣꯏꯔꯒ ꯉꯁꯤ ꯑꯩꯈꯣꯏꯒꯤ ꯃꯤꯠꯃꯥꯡꯗ ꯎꯔꯤꯁꯤꯅꯤ꯫ ꯀꯥꯎꯟꯁꯤꯂꯤꯡ, ꯌꯨꯠ ꯀꯥꯎꯟꯁꯤꯂꯤꯡ, ꯑꯗꯨꯒ ꯑꯉꯥꯡꯁꯤꯗ ꯀꯃꯥꯏꯅ ꯂꯥꯏꯔꯤꯛ ꯇꯝꯍꯟꯒꯗꯒꯦ, ꯑꯩꯈꯣꯏꯒꯤ ꯒꯣꯔꯃꯦꯟꯗ ꯁꯥꯔꯚꯤꯁ ꯇꯧꯒꯗꯕꯁꯦ ꯑꯩꯈꯣꯏꯅ ꯈꯪꯉꯝꯃꯤꯗꯤ IRB, police ꯂꯣꯏꯔꯦ꯫ ꯑꯣꯖꯥ ꯑꯃ ꯈꯖꯤꯛ ꯈꯖꯤꯛ ꯈꯪꯉꯤ꯫ ꯑꯍꯨꯝꯁꯤ ꯈꯛꯇꯅꯦ ꯈꯪꯉꯤꯁꯤ꯫ ꯑꯣꯖꯥꯁꯤꯅ ꯍꯥꯟꯅ LPꯗ ꯑꯣꯖꯥ ꯐꯥꯔ ꯐꯥꯔ ꯑꯣꯏꯍꯜꯂꯝꯕ, ꯑꯅꯤꯁꯨꯕꯤ ꯇꯝꯕ, ꯑꯍꯨꯝꯁꯨꯕꯤ ꯇꯝꯕ ꯑꯣꯖꯥꯗꯨ ꯑꯗꯨ ꯂꯩꯔꯝꯕꯒꯤ, ꯃꯥꯒꯤ ꯒꯥꯔꯖꯤꯌꯥꯟꯗꯨ ꯂꯩꯔꯝꯕ ꯑꯣꯖꯥ ꯑꯃ ꯈꯪꯉꯤ, ꯑꯗꯨꯁꯨ ꯄ꯭ꯔꯥꯏꯃꯥꯔꯤ ꯑꯣꯖꯥ, LP ꯑꯣꯖꯥ꯫ ꯑꯗꯨꯒꯤ ꯃꯊꯪꯗ ꯈꯪꯉꯤꯁꯦ ꯄꯨꯂꯤꯁ, ARB꯫ Department 1700 ꯍꯦꯟꯅ ꯂꯩꯕꯁꯤ ꯑꯩꯈꯣꯏ ꯑꯃꯐꯥꯎ ꯈꯪꯕ ꯅꯠꯇꯦꯕ꯫ ꯑꯗꯣ ꯍꯧꯖꯤꯛ ꯍꯧꯖꯤꯛ ꯈꯪꯅꯔꯛꯇꯅ ꯐꯥꯔꯃꯥꯁꯤꯁ, ꯑꯇꯩ ꯑꯇꯩ ꯈꯔ ꯇꯝꯅꯔꯛꯇꯅ ꯊꯕꯛ ꯇꯧꯕ ꯌꯥꯎꯅꯔꯤꯁꯤꯅꯦꯕ꯫ ꯑꯗꯨꯅ ꯑꯩꯅ ꯂꯥꯏꯔꯤꯛ ꯍꯩꯔꯤꯗꯨꯒꯤ ꯃꯈꯥ ꯄꯣꯟꯅ ꯑꯩꯅ ꯇꯝꯕ ꯌꯥꯏꯑꯕ꯫ ꯉꯁꯤ ꯌꯥꯎꯕꯤꯔꯛꯀꯗꯧꯕ ꯔꯤꯁꯣꯔꯁ ꯄꯥꯔꯁꯟꯗ ꯌꯥꯎꯕꯅꯦ꯫ ꯑꯗꯨꯒꯤ ꯁ꯭ꯄꯤꯆ ꯌꯨꯇꯨꯕꯇ ꯑꯗꯨꯝ ꯂꯩꯕꯅꯦ꯫ ꯁꯣꯔ ꯊꯤꯡꯕꯒꯤ ꯐꯥꯎꯕ ꯂꯩꯌꯦꯕ꯫ ꯁꯣꯔ ꯑꯩꯅ ꯊꯤꯡꯕ ꯁꯥꯡꯅ ꯉꯝꯕꯁꯦ, ꯁꯤꯒꯤ ꯐꯥꯎ ꯊꯕꯛ ꯇꯧꯅꯤꯡꯉꯥꯏ ꯑꯦꯔꯤꯌꯥ ꯂꯩꯌꯦꯕ, ꯃꯥꯏ ꯁ꯭ꯄꯤꯆꯇ ꯌꯥꯎꯕꯅꯦꯕ꯫ ꯑꯩꯈꯣꯏꯅ ꯑꯩꯒꯤ ꯇꯦꯂꯦꯟ ꯑꯃꯗ ꯊꯕꯛ ꯇꯧꯕ ꯌꯥꯏꯑꯕ꯫ ꯑꯩꯒꯤ ꯇꯦꯂꯦꯟ ꯑꯃꯗ ꯒꯣꯔꯃꯦꯟ ꯏꯟꯗꯤꯌꯥꯅ, ꯒꯣꯔꯃꯦꯟ ꯑꯣꯐ ꯃꯅꯤꯄꯨꯔꯅ ꯑꯦꯅꯤ ꯗꯤꯄꯥꯔꯠꯃꯦꯟ ꯂꯣꯏꯅ ꯊꯝꯃꯦꯕ, ꯃꯤ ꯑꯃꯒꯤ ꯇꯦꯂꯦꯟꯒꯤ ꯃꯈꯥ ꯄꯣꯟꯅ꯫ ꯑꯗꯨꯅ ꯈ꯭ꯋꯥꯏ ꯃꯔꯨ ꯑꯣꯏꯔꯗꯤ ꯑꯩ ꯚꯥꯞ ꯇꯥꯕ, ꯑꯩ ꯂꯥꯏꯔꯤꯛ ꯍꯩꯕ꯫ ꯍꯥꯟꯅꯒꯤꯗꯨ ꯅꯠꯇꯦꯀꯣ, ꯑꯟꯐꯦꯌꯔꯅꯦꯁꯅ ꯗꯤꯒ꯭ꯔꯤ ꯄꯥꯏꯔꯒꯗꯨ ꯅꯠꯇꯦꯀꯣ, ꯀ꯭ꯋꯥꯂꯤꯇꯤ ꯌꯥꯎꯅ ꯍꯩꯕ, ꯑꯦꯟꯇ꯭ꯔꯥꯟꯁ ꯇꯦꯁ ꯃꯥꯏ ꯄꯥꯛꯀꯗꯧꯕ, ꯑꯗꯨꯃꯥꯏꯅ ꯍꯩꯕ ꯑꯉꯥꯡꯁꯦ ꯌꯥꯝ ꯗꯔꯀꯥꯔꯅꯤ ꯍꯥꯏꯕ꯫ ꯑꯗꯨꯅ ꯍꯟꯗꯛꯀꯤꯁꯨ ꯌꯥꯝ ꯐꯖꯅ ꯁꯔꯨꯛ ꯌꯥꯕꯤꯔꯦ, ꯃꯇꯨꯡꯁꯨ ꯑꯁꯨꯝ ꯍꯥꯏꯅ ꯑꯁꯥꯏꯗꯨꯅ ꯁꯤꯜꯂꯛꯄꯁꯤꯗ ꯑꯇꯩ ꯑꯇꯩꯗ ꯅꯦꯒ꯭ꯂꯦꯛ ꯇꯧꯔꯒꯁꯨ ꯒꯥꯔꯖꯤꯌꯥꯟꯁꯤꯡꯅ, ꯁꯥꯇ꯭ꯔꯁꯤꯡꯅ, ꯁ꯭ꯀꯨꯜꯁꯤꯡꯅ, ꯒꯥꯔꯖꯤꯌꯥꯟꯅꯦ, ꯁꯥꯇ꯭ꯔꯅꯦ, ꯁ꯭ꯀꯨꯜꯅꯦ, ꯑꯇꯩ ꯑꯇꯩꯗ ꯈꯔ ꯈꯔ ꯅꯦꯒ꯭ꯂꯦꯛ ꯇꯧꯔꯁꯨ ꯑꯁꯤꯒꯨꯝꯕ ꯌꯨꯠ ꯀꯟꯚꯦꯟꯁꯟ, ꯀꯥꯎꯟꯁꯤꯂꯤꯡ ꯍꯥꯏꯕꯁꯤꯗꯤ ꯃꯈꯣꯏꯅ ꯍꯥꯏꯔꯛꯇ꯭ꯔ ꯐꯥꯎꯗ ꯑꯩꯈꯣꯏꯅ ꯅꯈꯣꯏꯗꯨꯗ ꯂꯥꯛꯄꯗ ꯃꯤ ꯀꯌꯥ ꯂꯥꯛꯄ ꯌꯥꯒꯗꯒꯦ ꯍꯥꯏꯕ ꯁ꯭ꯀꯨꯜꯅ ꯍꯪꯕꯤꯌꯨ꯫ ꯂꯣꯏꯅ ꯒꯥꯔꯖꯤꯌꯥꯟꯁꯤꯡꯅ ꯑꯩꯈꯣꯏꯒꯤꯗꯃꯛꯇ ꯇꯣꯉꯥꯟꯅ ꯆꯧꯀꯤ ꯊꯥꯕꯤꯌꯨ ꯍꯥꯏꯕ ꯑꯁꯤꯒꯨꯝꯕ ꯑꯁꯥꯏꯗꯨꯗ ꯁꯤꯒꯨꯝꯕ ꯄ꯭ꯔꯣꯒ꯭ꯔꯥꯝ ꯑꯃ ꯂꯥꯛꯑꯗꯤ ꯍꯥꯏꯕꯒꯤ ꯈꯨꯗꯣꯡꯆꯥꯕꯗꯣ ꯑꯩꯈꯣꯏꯁꯨ ꯂꯧꯍꯧꯁꯤ꯫ ꯑꯗꯨꯒ ꯑꯩꯒꯤ ꯏꯆꯥꯁꯤꯡꯗꯣ ꯈꯨꯠ ꯄꯥꯏꯔꯒ ꯀꯗꯥꯏ ꯂꯝꯕꯦꯟꯗ ꯆꯠꯀꯗꯒꯦ ꯍꯥꯏꯕ ꯂꯝꯕꯦꯟ ꯇꯥꯛꯄꯗ ꯉꯁꯤ ꯂꯥꯛꯀꯗꯕ ꯔꯤꯁꯣꯔꯁ ꯄꯥꯔꯁꯟ ꯍꯥꯏꯔꯝꯕꯁꯤꯡꯗꯨ ꯃꯨꯟꯅ ꯇꯥꯔꯒ ꯑꯩꯒꯤ ꯏꯆꯥ ꯁꯦꯝꯕꯗ ꯑꯩꯈꯣꯏ ꯁꯔꯨꯛ ꯌꯥꯃꯤꯟꯅꯁꯤ꯫ ꯍꯥꯏꯅꯤꯡꯕꯗꯤ ꯌꯥꯝꯃꯤ, ꯑꯗꯨꯕꯨ ꯑꯩꯈꯣꯏ ꯔꯤꯁꯣꯔꯁ ꯄꯥꯔꯁꯟ ꯉꯥꯛꯇ ꯂꯩ, ꯑꯩꯈꯣꯏ ꯏꯊꯛ ꯊꯣꯡꯕ ꯌꯥꯝ ꯍꯩꯅ ꯁꯤꯡꯉꯕ ꯃꯤ ꯉꯥꯛꯇ ꯂꯩꯔꯤ꯫ ꯑꯗꯨꯅ ꯌꯥꯝꯅ ꯍꯥꯏꯕ ꯍꯥꯏꯗꯕ ꯄ꯭ꯔꯣꯒ꯭ꯔꯥꯝ ꯌꯥꯎꯔꯤꯕ ꯃꯈꯣꯏ, ꯁꯤꯒꯨꯝꯕ ꯔꯤꯁꯣꯔꯁ ꯄꯥꯔꯁꯟꯁꯤ, ꯔꯤꯁꯣꯔꯁꯀꯤ ꯁꯤꯒꯨꯝꯕ ꯄ꯭ꯔꯣꯒ꯭ꯔꯥꯝꯁꯤꯡꯁꯤ ꯌꯥꯎꯔꯤꯕ ꯃꯈꯣꯏ ꯑꯩꯈꯣꯏꯗ ꯅꯣꯂꯦꯖ ꯍꯦꯟꯒꯠꯀꯅꯤ꯫ ꯌꯥꯎꯕ ꯇꯜꯂꯣꯏꯁꯤ꯫ ꯉꯥꯏꯍꯥꯛꯇꯪ ꯂꯩꯔ ꯆꯠꯀꯦ, ꯃꯈꯣꯏꯗꯨ ꯂꯣꯏꯔꯝꯈꯤꯁꯅꯨ ꯍꯥꯏꯕ ꯅꯠꯇꯕ, ꯃꯈꯣꯡꯗꯒꯤ ꯍꯧꯔꯒ ꯃꯇꯣꯟ ꯐꯥꯎꯕ ꯌꯥꯎꯔ ꯃꯇꯨꯡꯗ ꯀꯥꯆꯤꯟ ꯀꯣꯌꯥ ꯄꯨꯟꯅ ꯈꯪꯕ ꯑꯣꯏꯇꯥꯔꯒꯗꯤ ꯑꯩꯉꯣꯟꯗ ꯍꯦꯟꯅ ꯀꯥꯟꯅꯒꯅꯤ꯫ ꯑꯗꯨꯅ ꯃꯇꯨꯡꯁꯨ ꯑꯁꯤꯒꯨꯝꯕ ꯄ꯭ꯔꯣꯒ꯭ꯔꯥꯝꯁꯤꯡꯁꯦ ꯑꯩꯈꯣꯏ ꯄꯨꯟꯅ ꯁꯔꯨꯛ ꯌꯥꯃꯤꯟꯅꯁꯤ꯫ ꯑꯩꯈꯣꯏꯁꯨ ꯑꯉꯝꯕ ꯃꯇꯦꯡ ꯄꯥꯡꯖꯒꯦ꯫ ꯉꯁꯤꯃꯛ ꯑꯩꯕꯨ ꯑꯁꯤꯒꯨꯝꯕ ꯋꯥꯍꯩ ꯑꯃ ꯑꯅꯤ ꯍꯥꯏꯕꯒꯤ ꯇꯥꯟꯖꯥ ꯐꯪꯕꯁꯦ ꯑꯁꯥꯏꯗꯕꯨ ꯄꯨꯟꯁꯤꯁꯤꯒꯤ ꯑꯩꯅ ꯁꯤꯡꯕ ꯉꯝꯃꯔꯣꯏꯗꯕ ꯑꯩꯉꯣꯟꯗ ꯑꯃ ꯇꯣꯟꯁꯤꯟꯖꯔꯦ꯫ ꯁꯤꯒꯨꯝꯕ ꯋꯥꯍꯩ ꯈꯔ ꯑꯩꯅ ꯍꯥꯏꯕ ꯐꯪꯖꯕꯁꯤ, ꯂꯣꯏꯅꯅ ꯃꯇꯨꯡꯗ ꯑꯁꯤꯒꯨꯝꯕ ꯄ꯭ꯔꯣꯒ꯭ꯔꯥꯝꯁꯤꯡꯁꯦ ꯑꯗꯨꯝ ꯂꯤꯁꯥꯡ ꯁꯤꯠꯅ ꯄꯥꯡꯊꯣꯛꯄ ꯉꯝꯕ ꯑꯣꯏꯕꯤꯌꯨ ꯍꯥꯏꯔꯒ ꯃꯇꯥꯡꯁꯤꯗ ꯇꯦꯟꯇꯛꯅ ꯑꯩꯒꯤ ꯁ꯭ꯄꯤꯆꯁꯦ ꯇꯦꯟꯁꯤꯟꯖꯔꯤ꯫ ꯑꯁꯂꯥꯃꯨ ꯑꯂꯥꯏꯀꯨꯝ꯫ Thank you so much, ꯑꯣꯖꯥ MD Zafar Ali, President, UDC ꯁꯪꯒꯥꯏꯌꯨꯝꯐꯝ꯫ ꯑꯣꯖꯥꯅ ꯌꯥꯝꯅ ꯃꯔꯤꯛ ꯆꯨꯝꯕ ꯋꯥꯐꯝꯁꯤꯡ, ꯁꯥꯇ꯭ꯔꯁꯤꯡꯗ ꯀꯥꯟꯅꯒꯗꯧꯕ ꯑꯗꯨꯒꯨꯝꯕ ꯑꯦꯟꯀꯔꯦꯖꯤꯡ ꯑꯣꯏꯕ ꯋꯥꯔꯗꯁꯤꯡ ꯊꯝꯕꯤꯔꯝꯕ ꯂꯣꯏꯅ ꯂꯣꯏꯅꯅ ꯑꯁꯥꯏꯗꯣꯅ ꯃꯈꯥ ꯇꯥꯅ ꯁꯤꯒꯨꯝꯕ ꯌꯨꯠꯁꯤꯡꯒꯤꯗꯃꯛꯇ ꯄ꯭ꯔꯣꯒ꯭ꯔꯥꯝ ꯃꯌꯥꯝ ꯑꯃ ꯁꯤꯜꯂꯛꯄꯗ ꯊꯧꯅꯥ ꯍꯥꯞꯄꯤꯕ ꯉꯝꯅꯅꯕ ꯋꯥꯍꯩ ꯃꯌꯥꯝ ꯑꯃ ꯊꯝꯕꯤꯔꯝꯕꯒꯤꯗꯃꯛꯇꯁꯨ ꯑꯣꯖꯥꯕꯨ ꯑꯃꯨꯛꯀꯁꯨ ꯍꯟꯅ ꯊꯥꯒꯠꯄ ꯐꯣꯡꯗꯣꯛꯆꯔꯤ꯫